ꯑꯩꯈꯣꯏ ꯃꯅꯤꯄꯨꯔꯗ ꯍꯧꯖꯤꯛ ꯑꯩꯈꯣꯏꯒꯤ ꯄ꯭ꯔꯦꯁꯤꯗꯦꯟ ꯔꯨꯜ ꯂꯩꯕ ꯂꯩꯇꯕ ꯑꯗꯩ ꯃꯃꯥꯡꯗꯁꯨ ꯂꯩꯇ꯭ꯔꯤꯉꯩꯗꯁꯨ ꯏꯁꯤꯡ ꯏꯆꯥꯎ ꯊꯣꯛꯏ ꯑꯗꯨꯝ ꯑꯩꯈꯣꯏ ꯐꯅꯌꯥꯝ ꯍꯣꯠꯅꯔꯒꯁꯨ ꯑꯗꯨꯝ ꯑꯁꯣꯏꯕ ꯑꯗꯒꯤ ꯑꯋꯥꯠꯄ ꯃꯌꯥꯝ ꯑꯃ ꯑꯗꯨꯝ ꯂꯩꯔꯒ ꯂꯥꯛꯏꯀꯣ ꯑꯗꯨꯅ ꯑꯩꯈꯣꯏ ꯃꯅꯤꯄꯨꯔꯗ ꯑꯩꯈꯣꯏ ꯏꯁꯤꯡ ꯏꯆꯥꯎ ꯊꯣꯛꯄ ꯍꯥꯏꯁꯦ ꯃꯁꯤ ꯑꯩꯈꯣꯏ ꯂꯥꯏꯅꯥꯗ ꯍꯥꯏꯔꯒꯗꯤ ꯑꯩꯈꯣꯏ ꯀꯦꯟꯁꯔ ꯂꯥꯏꯅꯥꯅ ꯅꯥꯔꯕ ꯑꯗꯨꯝꯕ ꯂꯥꯏꯆꯠ ꯑꯃꯅꯦꯕ ꯑꯩꯈꯣꯏ ꯏꯁꯤꯡ ꯏꯆꯥꯎꯁꯤꯁꯨ ꯀꯔꯤꯒꯤꯅꯣ ꯍꯥꯏꯔꯒꯗꯤ ꯏꯁꯤꯡ ꯏꯆꯥꯎꯁꯤ ꯍꯦꯛ ꯂꯥꯛꯄ ꯃꯇꯝꯗ ꯑꯩꯈꯣꯏꯅ ꯀꯣꯛ ꯆꯤꯛꯑꯦꯅ ꯑꯗꯒꯤ ꯑꯩꯈꯣꯏꯅ ꯁ꯭ꯋꯥꯏꯗ ꯀꯩꯅꯣꯝꯃ ꯅꯥꯔꯦ ꯁ꯭ꯋꯥꯏꯗ ꯀꯩꯅꯣꯝ ꯇꯧꯔꯦꯅ ꯑꯩꯈꯣꯏꯒꯤ ꯑꯦꯁꯄ꯭ꯔꯤꯟ ꯄꯤꯖꯕꯀꯣ ꯑꯗꯒꯤ ꯄꯦꯔꯥꯁꯤꯇꯤꯃꯣꯜ ꯄꯤꯖꯕ ꯄꯦꯟ ꯀꯤꯂꯔ ꯄꯤꯖꯕ ꯏꯕꯣꯄ꯭ꯔꯣꯐꯤꯟ ꯄꯤꯖꯕ ꯁꯨꯃꯥꯏꯅ ꯇꯧꯗꯅ ꯑꯩꯈꯣꯏꯒꯤ ꯉꯥꯏꯍꯥꯛꯀꯤ ꯑꯣꯏꯕ ꯇꯦꯕ꯭ꯂꯦꯠꯁꯦ ꯄꯤꯖꯔꯒ ꯐꯅꯕ ꯍꯣꯠꯅꯕꯗꯣ ꯑꯗꯨꯃꯥꯏꯅ ꯁꯨꯝ ꯇꯧꯔꯒ ꯂꯥꯛꯄꯅꯦꯕ ꯑꯩꯈꯣꯏꯒꯤ ꯏꯁꯤꯡ ꯏꯆꯥꯎꯒꯤ ꯃꯇꯥꯡꯁꯦꯀꯣ ꯃꯅꯤꯄꯨꯔꯗ ꯑꯗꯨꯅ ꯀꯦꯟꯁꯔ ꯅꯥꯔꯕ ꯃꯤꯑꯣꯏꯗꯨꯗꯤ ꯀꯔꯤ ꯇꯧꯕ ꯇꯥꯏ ꯍꯥꯏꯔꯒꯗꯤ ꯑꯩꯈꯣꯏꯅ ꯀꯤꯃꯣꯊꯦꯔꯥꯄꯤ ꯀꯥꯞꯀꯗꯕ ꯅꯠꯇ꯭ꯔꯣ ꯂꯥꯏꯑꯣꯡꯗꯨ ꯐꯖꯅ ꯀꯪꯊꯣꯛꯑꯒ ꯀꯤꯃꯣꯊꯦꯔꯥꯄꯤꯗꯨ ꯀꯥꯞꯀꯗꯕꯅꯤ ꯑꯗꯒꯤ ꯔꯦꯗꯤꯑꯣꯊꯦꯔꯥꯄꯤ ꯀꯥꯞꯀꯗꯕꯅꯦꯕ ꯑꯗꯨ ꯈꯛꯇꯗ ꯀꯦꯟꯁꯔ ꯍꯥꯏꯕ ꯂꯥꯏꯅꯥꯁꯦ ꯑꯩꯈꯣꯏꯅ ꯂꯧꯊꯣꯛꯄ ꯉꯝꯒꯗꯧꯔꯤꯅꯦꯕ ꯑꯗꯨꯗꯤ ꯅꯠꯇꯅ ꯉꯥꯏꯍꯥꯛꯀꯤ ꯀꯣꯛ ꯆꯤꯛꯄꯒꯤ ꯍꯤꯗꯥꯛ ꯑꯃꯨꯛ ꯄꯤꯁꯜꯂꯅꯤ ꯑꯗꯒꯤ ꯄꯨꯛ ꯊꯤꯟꯕꯒꯤ ꯍꯤꯗꯥꯛ ꯑꯃꯨꯛ ꯄꯤꯁꯜꯂꯅꯤ ꯑꯗꯨꯒ ꯀꯦꯟꯁꯔ ꯅꯥꯕꯗꯨ ꯐꯔꯣꯏꯗꯤ ꯌꯥꯔꯣꯏꯅ ꯑꯗꯨꯃꯛꯅꯦꯕ ꯑꯩꯈꯣꯏ ꯃꯅꯤꯄꯨꯔ ꯂꯩꯉꯥꯛꯅ ꯉꯁꯤ ꯐꯥꯎꯕꯗ ꯇꯧꯔꯒ ꯂꯥꯛꯏꯁꯦ ꯑꯗꯣ ꯃꯣꯏꯗꯤ ꯑꯩꯈꯣই ꯂꯩꯉꯥꯛꯄꯁꯤꯡꯁꯤꯗꯤ ꯅꯨꯡꯉꯥꯏꯔꯦ ꯃꯣꯏꯗꯤ ꯅꯨꯡꯉꯥꯏꯅ ꯃꯣꯏꯒꯤ ꯐꯃꯨꯡꯗ ꯇꯨꯝꯃꯒ ꯇꯤꯚꯤ ꯌꯦꯡꯉꯒ ꯄꯥꯎ ꯇꯥꯔꯒ ꯑꯗꯨꯝ ꯃꯣꯏꯗꯤ ꯂꯩꯊꯣꯛꯑꯃꯅꯤ ꯃꯣꯏꯗꯤ ꯑꯋꯥꯕ ꯀꯩꯁꯨ ꯅꯪꯗꯦꯕ ꯆꯥꯅ ꯊꯛꯅꯕꯅ ꯃꯣꯏꯗꯤ ꯄꯩꯁꯤꯜꯂꯒ ꯂꯩꯔꯦ ꯑꯗꯒꯤ ꯑꯦꯅꯤ ꯃꯣꯏ ꯃꯄꯥꯟ ꯊꯣꯛꯄꯒꯤ ꯗꯔꯀꯥꯔꯁꯨ ꯂꯩꯇꯦ ꯑꯗꯩ ꯃꯣꯏꯁꯤ ꯃꯊꯧ ꯇꯧꯕꯒꯤ ꯃꯊꯧꯁꯨ ꯂꯩꯇꯦ ꯑꯗꯨꯅ ꯃꯣꯏꯗꯤ ꯅꯨꯡꯉꯥꯏꯅ ꯐꯝꯃꯒ ꯇꯥꯔꯒ ꯂꯩꯔꯝꯒꯅꯦꯕ ꯃꯌꯥꯝꯅ ꯋꯥꯔꯤꯁꯦꯀꯣ ꯑꯗꯨꯅ ꯁꯤꯒꯤ ꯃꯇꯥꯡꯁꯤꯗ ꯑꯩꯈꯣꯏꯅ ꯀꯔꯤ ꯇꯧꯕ ꯌꯥꯏ ꯍꯥꯏꯔꯒꯗꯤ ꯑꯩꯈꯣꯏꯅ ꯄ꯭ꯔꯦꯁꯤꯗꯦꯟ ꯔꯨꯜꯕꯨ ꯑꯣꯏꯒꯦꯔꯥ ꯄ꯭ꯔꯦꯁꯤꯗꯦꯟ ꯔꯨꯜ ꯂꯩꯇꯕꯕꯨ ꯑꯣꯏꯒꯦꯔꯥ ꯑꯩꯈꯣꯏꯅ ꯇꯧꯕ ꯌꯥꯕ ꯀꯔꯤꯒꯤꯅꯣ ꯈꯔ ꯈꯣꯡꯊꯥꯡ ꯂꯧꯈꯠꯄꯗꯤ ꯃꯊꯧ ꯇꯥꯏ ꯑꯍꯥꯟꯕꯗ ꯑꯩꯈꯣꯏꯅ ꯃꯅꯤꯄꯨꯔꯗ ꯌꯥꯝꯅ ꯇꯣꯏꯅ ꯑꯩꯈꯣꯏ ꯅꯣꯡ ꯈꯤꯇꯪ ꯆꯨꯕꯗ ꯑꯩꯈꯣꯏꯒꯤ ꯏꯁꯤꯡ ꯏꯆꯥꯎ ꯊꯣꯛꯏꯁꯤꯗꯤ ꯑꯩꯈꯣꯏꯒꯤ ꯗ꯭ꯔꯦꯅꯦꯖꯀꯤ ꯁꯤꯁꯇꯦꯝꯁꯤ ꯌꯥꯝꯅ ꯐꯠꯇꯦꯕ ꯑꯗꯨꯅ ꯗ꯭ꯔꯦꯅꯦꯖ ꯁꯤꯁꯇꯦꯝꯁꯤ ꯈꯔ ꯂꯨꯅ ꯇꯧꯊꯣꯛꯑꯒ ꯑꯩꯈꯣꯏꯒꯤ ꯋꯥꯜ ꯁꯥꯏꯠꯁꯦ ꯑꯩꯈꯣꯏ ꯁꯤꯃꯦꯟ ꯀꯪꯀ꯭ꯔꯤꯠ ꯇꯧꯔꯒ ꯐꯖꯅ ꯆꯟꯈꯠꯂꯒ ꯐꯖꯅ ꯏꯁꯤꯡꯁꯦ ꯆꯦꯟꯊꯍꯟꯒꯗꯕꯅꯦꯕ ꯇꯨꯔꯦꯜꯗ ꯑꯗꯨꯗꯤ ꯅꯠꯇ꯭ꯔꯕꯅꯤꯅ ꯉꯥꯏꯍꯥꯛꯀꯤ ꯑꯣꯏꯅ ꯈꯔ ꯁꯦꯡꯗꯣꯛꯑꯅꯤ ꯑꯗꯩ ꯇꯣꯛꯊꯣꯛꯑꯒ ꯁꯦꯝꯗꯣꯛꯄꯁꯨ ꯂꯩꯇꯦ ꯑꯗꯨ ꯑꯣꯏꯗꯤ ꯑꯗꯨꯝ ꯑꯗꯒꯤ ꯃꯤ ꯍꯤꯡꯒꯣꯜꯁꯤꯡꯅꯁꯨ ꯁꯨꯝ ꯀꯣꯞꯁꯜꯂꯒ ꯁꯨꯝ ꯂꯧꯁꯤꯜꯂꯛꯄ ꯈꯣꯡꯕꯥꯟꯁꯤꯡꯁꯨ ꯐꯨꯝꯖꯤꯟꯈꯤꯕ ꯁꯤꯁꯨ ꯂꯩꯉꯥꯛꯅ ꯃꯊꯧ ꯇꯧꯗꯕꯒꯤꯅꯦꯕ ꯂꯩꯀꯥꯏꯅ ꯇꯧꯒꯗꯕꯗꯣ ꯂꯩꯉꯥꯛꯅ ꯑꯣꯊꯣꯔꯤꯇꯤꯅ ꯇꯧꯔꯒ ꯁꯤ ꯅꯣꯏ ꯁꯤꯗꯩ ꯍꯦꯟꯖꯟꯕ ꯌꯥꯗꯦꯁꯨ ꯊꯕꯛꯇꯣ ꯈꯨꯗꯛꯇ ꯂꯧꯈꯠꯂꯒꯗꯤ ꯈꯣꯡꯕꯥꯟ ꯐꯨꯝꯖꯤꯜꯂꯤꯁꯨ ꯐꯨꯝꯖꯤꯜꯂꯣꯏꯗꯕꯅꯦꯕ ꯑꯗꯒꯤ ꯁꯨꯃꯥꯏꯅ ꯇꯧꯗꯅ ꯑꯩꯈꯣꯏꯒꯤ ꯗ꯭ꯔꯦꯅꯦꯖꯁꯤ ꯈꯔ ꯂꯨꯅ ꯇꯧꯊꯣꯛꯑꯒ ꯑꯩꯈꯣꯏ ꯕꯤꯂꯥꯝꯕꯥꯇꯤ ꯇꯧꯔꯒ ꯁꯤꯃꯦꯟ ꯇꯧꯔꯒ ꯆꯜꯂꯒ ꯐꯖꯅ ꯏꯁꯤꯡꯁꯦ ꯌꯥꯝ ꯆꯥꯡ ナꯏꯅ ꯆꯦꯜꯍꯟꯒꯗꯕꯅꯦꯕꯀꯣ ꯑꯗꯨ ꯑꯣꯏꯔꯒꯗꯤ ꯏꯝꯐꯥꯜ ꯃꯅꯨꯡꯗꯗꯤ ꯈꯪꯗꯦ ꯇꯝꯄꯥꯛ ꯃꯅꯨꯡꯗ ꯈꯪꯗꯦ ꯏꯁꯤꯡ ꯏꯆꯥꯎ ꯊꯣꯛꯄꯁꯦ ꯊꯣꯛꯏꯁꯦ ꯁꯨꯡꯊꯣꯛ ꯊꯣꯛꯑꯦꯕ ꯁꯤ ꯁꯨꯃꯥꯏꯅ ꯇꯧꯕꯁꯤꯅ ꯇꯥꯏꯋꯥꯟꯗꯀꯣ ꯅꯨꯃꯤꯠ 4 5 ꯅꯣꯡꯁꯤ ꯁꯨꯡꯂꯦꯞ ꯂꯦꯞꯇꯅ ꯆꯨꯔꯁꯨ ꯏꯁꯤꯡ ꯏꯆꯥꯎ ꯊꯣꯛꯇꯦꯕ ꯑꯗꯒꯤ ꯑꯃꯅ ꯑꯩꯈꯣꯏꯒꯤ ꯇꯨꯔꯦꯜꯁꯤꯡꯁꯦ ꯇꯨꯔꯦꯜꯒꯤ ꯕꯦꯗꯁꯦ ꯔꯤꯚꯔ ꯕꯦꯗꯁꯦ ꯑꯩꯈꯣꯏꯒꯤ ꯁꯤ ꯂꯨꯅ ꯇꯧꯊꯣꯛꯄ ꯈꯔ ꯂꯨꯅ ꯇꯧꯊꯣꯛꯄ ꯑꯗꯒꯤ ꯈꯔ ꯄꯥꯛꯊꯣꯛꯅ ꯇꯧꯊꯣꯛꯄ ꯃꯊꯧ ꯇꯥꯏꯌꯦꯕꯁꯦ ꯁꯤ ꯇꯧꯗ꯭ꯔꯕ ꯁꯤ ꯁꯦꯡꯗꯣꯛꯇ꯭ꯔꯕ ꯁꯤ ꯇꯧꯊꯣꯛꯇ꯭ꯔꯕ ꯑꯗꯨꯒꯤ ꯃꯇꯨꯡꯗ ꯇꯧꯊꯣꯛꯑꯕ ꯃꯇꯨꯡꯗ ꯑꯩꯈꯣꯏꯅ ꯋꯥꯜꯁꯦ ꯅꯥꯀꯟ ꯅꯥꯀꯟꯁꯦ ꯑꯩꯈꯣꯏꯅ ꯑꯩꯈꯣꯏꯒꯤ ꯋꯥꯜꯁꯦ ꯄꯜꯁꯦ ꯂꯤꯡꯅ ꯆꯥꯎꯅ ꯋꯥꯡꯅ ꯈꯔ ꯋꯥꯡꯅ ꯈꯥꯒꯗꯕꯅꯦꯕ ꯑꯗꯨꯒ ꯄꯜꯁꯤ ꯋꯥꯡꯅ ꯆꯥꯎꯅ ꯂꯤꯡꯅ ꯈꯥꯕ ꯃꯇꯝꯁꯤꯗꯩꯁꯤꯗ ꯁꯤꯁꯨ ꯕꯤꯂꯥꯝꯕꯥꯇꯤꯅ ꯀꯪꯀ꯭ꯔꯤꯠꯅ ꯇꯧꯔꯒ ꯆꯟꯒꯗꯕꯅꯤ ꯅꯠꯇ꯭ꯔꯒꯗꯤ ꯏꯁꯤꯡ ꯏꯆꯥꯎ ꯂꯥꯛꯄꯗ ꯑꯗꯨꯝ ꯍꯨꯝꯗꯣꯛꯈꯤꯅꯦꯕ ꯑꯗꯨꯝ ꯊꯨꯒꯥꯏꯈꯤꯅꯦꯕꯀꯣ ꯑꯗꯨꯅ ꯌꯥꯝꯅ ꯂꯤꯡꯅ ꯑꯗꯨꯃꯥꯏꯅ ꯇꯧꯅ ꯁꯥꯔꯒ ꯃꯇꯨꯡꯗ ꯉꯁꯥꯏꯒꯤ ꯄꯜꯁꯦ ꯆꯥꯎꯅ ꯁꯥꯔꯤꯕ ꯄꯜꯁꯤꯡꯁꯦ ꯁꯤꯁꯨ ꯑꯃꯨꯛ ꯂꯝꯁꯦ ꯃꯥꯡꯗꯅꯕ ꯑꯩꯈꯣꯏꯅ ꯃꯊꯛꯁꯤꯗꯩꯁꯤꯗ ꯐꯖꯅ ꯀꯣꯏꯂꯥꯁ ꯊꯥꯔꯒ ꯅꯠꯇ꯭ꯔꯒ ꯀꯪꯀ꯭ꯔꯤꯠ ꯆꯜꯂꯒ ꯑꯩꯈꯣꯏꯒꯤ ꯒꯥꯔꯤ ꯊꯧꯅꯅꯕ ꯂꯝꯕꯤꯁꯦ ꯁꯦꯝꯒꯗꯕꯅꯦꯕ ꯑꯗꯨ ꯑꯣꯏꯔꯒꯗꯤ ꯄꯜꯁꯨ ꯑꯣꯏꯔꯦꯗꯅꯀꯣ ꯏꯁꯤꯡ ꯏꯆꯥꯎ ꯂꯥꯛꯄ ꯃꯇꯝꯗ ꯉꯥꯛꯊꯣꯛꯅꯕ ꯄꯜꯁꯨ ꯑꯣꯏꯔꯦꯗꯅꯀꯣ ꯑꯗꯒꯤ ꯂꯝꯕꯤꯁꯤꯗꯩꯁꯤꯗ ꯑꯃꯨꯛ ꯒꯥꯔꯤꯁꯤ ꯊꯧꯗꯣꯛ ꯊꯧꯖꯤꯟ ꯑꯅꯤ ꯊꯧꯗꯣꯛ ꯊꯧꯖꯤꯟ ꯌꯥꯅꯕꯁꯤ ꯁꯤꯁꯨ ꯁꯦꯝꯒꯗꯕꯅꯦꯕ ꯁꯤꯅꯦꯕ ꯍꯧꯖꯤꯛ ꯑꯩꯈꯣꯏꯅ ꯇꯥꯏꯋꯥꯟꯒꯤ ꯁꯤꯇꯤꯁꯤꯗ ꯇꯧꯔꯤꯁꯤꯡꯁꯦ ꯑꯗꯨꯅꯦꯕ ꯂꯝꯁꯦ ꯃꯥꯡꯍꯟꯗꯦꯕ ꯑꯗꯨꯃꯥꯏꯅ ꯑꯗꯒꯤ ꯇꯨꯔꯦꯟꯒꯤ ꯈꯣꯡꯕꯥꯟꯗ ꯂꯩꯔꯤꯕ ꯄꯜꯁꯦ ꯑꯗꯨꯃꯥꯏꯅ ꯁꯦꯝꯒꯠꯂ ꯋꯥꯡ ꯁꯦꯝꯒꯠꯂꯒꯅꯦ ꯒꯥꯔꯤ ꯊꯧꯋꯦꯕ ꯑꯩꯈꯣꯏꯅ ꯑꯦꯛꯁꯄ꯭ꯔꯦꯁ ꯋꯦ ꯑꯗꯒꯤ ꯒꯥꯔꯤ ꯊꯧꯐꯝ ꯁꯨꯃꯥꯏꯅ ꯂꯣꯏ ꯁꯦꯝꯃꯒ ꯂꯩꯕꯅꯤꯅ ꯂꯝꯗꯨꯁꯨ ꯃꯥꯡꯍꯟꯗ꯭ꯔꯦ
ising ichao lakpa matamda ising diju hendoraktara adudagi miyam ju ising ichao laitaba matamda turen khongba chingtida koi sana khonaba tawdana lamjen jeng khotana sajen tawdana smai tawji loina si tawwe abi taiwan tawji ko smai tawdana sugumba yamna long term policy ama semgat baje mathau taeba adu natragadi ngale kitang khoto khani adi kitang phumdan gani kitang khoto khani kitang lakto kan tawjina di tung goi chunga yaro masi magne khoi national highway da chu nong kitang hek chubda sing ninghara ga lambi chapa yadri se si kari gino haraga di lamji ninghar kitang ninghar pom tamde chu lambi chapa yadi ba kari gino haraga di lambi du one lane khak obiduna di kitang phumdan gibda thaiduk thajin tawbon do laitre dana ko adu kari gum balai paksi lambi si kari ba national highway ji 4 lanes 6 lanes 8 lanes ana lambi je amana chakhibagi amana halakpagi ko tongan lambi de mana pak na leragadi phana chawa landslide la aga su khara thaiduk thajin to bo yaidana ado khoi gi di lambi ama khak lai budu ba ama khak lai se sibaw da thaina ba yabo yadu boi tawri ni natra adu baw da fajana koilas tharaga cement targa lambi ji semgat pangam de ba adu na din samana kitang nong tarpo tamda landslide om tamda lambi ni ngai tamda adum lambi ji satpa yadaba tabne adu oraga di akoi misam yamna potu puselaktrina dum awa dum tabne na cha sina aikoina uji akoi lenga na tawwa tabse yamna lap na yeng laga policy sing sem laga project sem laga hadaraga semgot kadabne ba adu na tragedi ko akoina sagi cancer laina na naaraga akoina paracetamol pija ba ibuprofen pija ba adagi aspirin pija do admai taw thokani adu makne hujik thoni do aduna si yam nungaite admai thamjake si